ꯒꯨꯗ ꯃꯣꯔꯅꯤꯡ ꯃꯌꯥꯝ꯫ ꯉꯁꯤꯗꯤ ꯃꯌꯥꯝ, ꯑꯩꯈꯣꯏ ꯑꯒꯨꯕꯤꯁꯨ ꯈꯤꯇꯪ ꯐꯔꯦ꯫ ꯍꯥꯏꯕꯗꯤ ꯃꯥ ꯉꯔꯥꯡꯗꯤ ꯅꯨꯡꯗꯥꯡꯗ ꯃꯁꯥ ꯁꯥꯒꯠꯄ ꯈꯣꯠꯄ ꯇꯧꯔꯛꯇ꯭ꯔꯦꯕꯀꯣ꯫ ꯃꯌꯥꯝꯒꯤ ꯋꯦꯜ ꯋꯤꯁꯦꯁ ꯃꯌꯥꯝ, ꯑꯗꯒꯤ ꯃꯌꯥꯝꯅ ꯀꯩꯅꯣ ꯇꯧꯕꯤꯔꯛꯄꯗꯒꯤ ꯃꯥꯁꯦ ꯏꯁꯣꯔꯅꯁꯨ ꯆꯥꯟꯕꯤꯕ ꯑꯣꯏꯔꯕꯖꯥꯠꯅꯤ꯫ ꯌꯥꯝ ꯀꯨꯏꯅ ꯅꯥꯗ꯭ꯔꯦꯕ꯫ ꯑꯗꯨꯝ ꯃꯥꯁꯦ ꯅꯣꯡꯃ ꯅꯤꯅꯤꯈꯛ ꯇꯧꯔꯝꯃꯒ, ꯃꯁꯥ ꯁꯥꯒꯠꯂꯝꯃꯒ ꯑꯗꯨꯝ ꯀꯩꯅꯣ ꯇꯧꯔꯒ ꯐꯈ꯭ꯔꯦ꯫ Thank you very much ꯃꯌꯥꯝ꯫ ꯃꯌꯥꯝ, ꯉꯁꯤꯗꯤ ꯑꯩꯈꯣꯏ ꯁ꯭ꯋꯥꯏꯗ ꯑꯩꯈꯣꯏ ꯚꯦꯖꯤꯇꯦꯕꯜ ꯀꯩꯀꯩꯁꯦ ꯃꯣꯏ ꯗꯦꯂꯤꯚꯔꯤ ꯁꯔꯚꯤꯁ ꯑꯃ ꯍꯧꯔꯦꯅ ꯅꯍꯥꯟꯁꯦ ꯄꯥꯎ ꯇꯥꯕꯗ ꯑꯩ ꯉꯁꯤꯁꯦ ꯑꯣꯔꯗꯔ ꯈꯔ ꯇꯧꯋꯦꯕꯀꯣ꯫ ꯑꯗꯨꯏꯗꯣ ꯑꯣꯔꯗꯔ ꯇꯧꯕꯗꯣ ꯂꯥꯛꯑꯦꯅ ꯃꯈꯥꯗꯒꯤ ꯐꯣꯟ ꯇꯧꯔꯛꯑꯦ꯫ ꯑꯗꯣ ꯂꯧꯕ ꯀꯨꯝꯊꯔꯨꯗꯣꯏꯅꯦ ꯑꯩꯈꯣꯏ ꯔꯤꯀꯥꯔꯗꯣ ꯏꯕꯥꯅꯤ꯫ ꯑꯗꯣ ꯑꯝꯇ ꯀꯨꯝꯊꯔꯨꯈꯤꯒꯦ꯫ ꯍꯧꯖꯤꯛ ꯃꯄꯥꯟ ꯊꯣꯛꯇꯣꯔꯦ꯫ ꯏꯍꯥꯟ ꯍꯥꯟꯕꯗ ꯄ꯭ꯔꯤꯀꯣꯁꯟ, ꯚꯦꯔꯤ ꯏꯝꯄꯣꯔꯇꯦꯟ꯫ ꯆꯠꯊꯣꯏ ꯏꯕꯥꯅꯤꯅꯦ ꯀꯨꯝꯗꯣꯏꯁꯦ꯫ ꯋꯥꯔ ꯇꯧꯕꯒꯤ ꯇꯪꯈꯥꯏ ꯂꯝꯕꯤ꯫ ꯁꯤ ꯂꯩꯔꯦ ꯃꯌꯥꯝ, ꯄꯣꯠ ꯆꯩꯗꯣ ꯊꯥꯡꯒꯠꯇꯣꯏꯅꯦ ꯍꯧꯖꯤꯛꯁꯦ꯫ ꯑꯩꯅ ꯕꯦꯒ ꯄꯨꯊꯔꯛꯏꯁꯦ ꯌꯥꯔꯣꯏ꯫ ꯃꯥꯒꯤ ꯀꯩꯅꯣ ꯇꯧꯔꯒ, ꯁꯤꯗꯩ ꯇꯧꯔꯒ ꯑꯣꯏꯅ ꯀꯩꯅꯣ ꯇꯧꯕꯅꯦ꯫ ꯑꯩꯈꯣꯏ ꯔꯤꯀꯥꯔꯗꯣ ꯏꯕꯥꯅꯤ ꯀꯨꯝꯊꯔꯛꯄꯅꯦ꯫ ꯑꯩꯈꯣꯏ ꯔꯤꯀꯥꯔꯗꯣ ꯁꯤꯗ ꯃꯥ ꯊꯥꯡꯒꯠꯄ ꯌꯥꯔꯔꯣꯏ, ꯁꯤ ꯑꯩꯅ ꯊꯥꯡꯒꯠꯂꯅꯤ꯫ ꯑꯁ, ꯂꯨꯝꯃꯤꯍꯦ꯫ ꯁꯤꯗ ꯃꯌꯥꯝ ꯄꯣꯠꯁꯦ ꯊꯥꯡꯒꯠꯂꯒꯦ꯫ ꯍꯣꯏ꯫ ꯁꯕꯖꯤ꯫ ꯑꯩꯈꯣꯏ ꯇꯥꯅ ꯍꯧꯖꯤꯛ ꯄꯣꯠ ꯆꯩ ꯃꯌꯥꯝꯁꯦ ꯍꯥꯡꯗꯣꯛꯄ ꯍꯧꯔꯦ꯫ ꯁꯤꯒꯤꯁꯦ ꯑꯃꯨꯛ ꯂꯣꯏ ꯆꯥꯝꯗꯣꯏꯅꯦ, ꯆꯥꯝꯗ꯭ꯔꯒꯗꯤ ꯃꯣꯏ ꯀꯩꯅꯣ ꯇꯧꯔꯛꯄꯁꯤꯡꯁꯦ꯫ ꯒꯖꯔꯁꯦ ꯂꯣꯀꯦꯜꯅꯦ꯫ ꯒꯖꯔꯁꯦ? ꯑꯗꯨꯅ ꯀꯩꯅꯣ? ꯁꯤꯅ ꯃꯣꯔꯣꯛ ꯑꯇꯦꯛꯄꯅꯦ꯫ ꯃꯣꯔꯣꯛ ꯑꯇꯦꯛꯄꯁꯦ ꯀꯌꯥꯒꯤꯅꯣ? ꯂꯨꯄꯥ 40꯫ 40ꯔꯣ, 50ꯔꯣ? 40꯫ ꯃꯌꯥꯝ ꯁ꯭ꯋꯥꯏꯗ ꯂꯩꯕ ꯃꯅꯤꯄꯨꯔ ꯃꯆꯥ ꯃꯌꯥꯝ ꯌꯦꯡꯕꯤꯌꯨ꯫ ꯁꯤꯒꯤ ꯃꯣꯏꯒꯤ ꯃꯃꯜꯁꯤꯁꯨ ꯑꯗꯨꯝ ꯂꯣꯏ ꯌꯥꯏꯑꯕꯀꯣ, ꯌꯥꯝ ꯀꯟꯅ ꯇꯥꯡꯕꯁꯨ ꯑꯣꯏꯗꯦ ꯍꯥ꯫ ꯇꯥꯡꯗꯦꯗ ꯀꯩꯝꯇ꯫ ꯄꯣꯠꯁꯦ ꯑꯗꯨꯝ ꯌꯥꯏꯑꯕ꯫ ꯑꯩꯈꯣꯏꯅ ꯃꯥꯔꯀꯦꯠ ꯆꯠꯂ ꯂꯩꯔꯨꯕꯗ ꯃꯣꯏ ꯕꯥꯔꯒꯦꯅꯤꯡ ꯇꯧꯗꯅꯕ ꯍꯥꯏꯅ ꯄ꯭ꯔꯥꯏꯁꯁꯦ ꯂꯣꯏꯅ ꯑꯗꯨꯝ ꯆꯞ ꯆꯥꯅ ꯄꯤꯔꯦꯕ ꯍꯥ꯫ ꯁꯤꯅ ꯀꯩꯅꯣ, ꯐꯗꯤꯒꯣꯝꯒꯗꯣ ꯐꯖꯩꯅꯦ꯫ ꯐꯗꯤꯒꯣꯝ ꯊꯤ ꯐꯖꯩ ꯀꯩꯅꯣ, ꯇꯦꯛ ꯇꯦꯛ ꯂꯥꯎꯋꯦ, ꯐ꯭ꯔꯦꯁ ꯑꯣꯏ꯫ ꯃꯣꯏ ꯍꯥꯄꯛꯄꯒꯤ ꯉꯥꯛꯇ ꯄꯨꯊꯣꯛꯀꯦ ꯇꯧꯕ꯫ ꯑꯥꯎ꯫ ꯌꯥꯏ, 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 ꯌꯥꯏ꯫ ꯁꯤ ꯌꯥꯏ꯫ ꯁꯤ ꯌꯥꯏꯀꯣ, ꯑꯩꯅ ꯌꯥꯏ꯫ ꯁꯦꯅꯤꯇꯥꯏꯖꯀꯤ ꯊꯕꯛꯅ ꯁꯪꯒꯤꯇꯥꯒꯤꯅꯤ꯫ ꯁꯪꯒꯤꯇꯥ ꯁꯦꯅꯤꯇꯥꯏꯖ ꯇꯧꯕ ꯌꯥꯝ ꯍꯩꯕꯅꯦ ꯃꯥꯁꯦ꯫ ꯑꯩꯈꯣꯏꯒꯤ ꯁꯦꯅꯤꯇꯥꯏꯖ ꯇꯧꯕꯗ ꯃꯥꯁꯦ ꯑꯩꯈꯣꯏ ꯍꯥꯏꯅꯔꯤꯕꯅꯤ ꯁ꯭ꯋꯥꯏꯗ꯫ ꯍꯩꯕꯗ ꯃꯥꯅ ꯁꯦꯅꯤꯇꯥꯏꯖ ꯇꯧꯕꯁꯤꯗꯤ ꯃꯑꯣꯡ ꯇꯥꯈ꯭ꯔꯕ꯫ ꯑꯗꯣ ꯐ꯭ꯔꯤꯖꯇ ꯍꯥꯞꯆꯤꯜꯂꯒꯦ꯫ ꯉꯁꯤ ꯑꯩꯈꯣꯏꯅ ꯑꯣꯔꯗꯔ ꯇꯧꯔꯤꯕ ꯀꯩꯅꯣꯈꯩꯁꯦ ꯃꯌꯥꯝ, ꯁꯕꯖꯤꯈꯩꯁꯦ ꯀꯩꯅꯣꯅꯦ, ꯁꯤ ꯂꯩꯔꯦꯀꯣ꯫ ꯑꯩꯅ ꯃꯌꯥꯝꯗꯁꯨ ꯎꯠꯆꯔꯦ ꯍꯥꯟꯅꯁꯨ꯫ ꯁꯤ ꯃꯌꯥꯝꯁꯦ ꯄꯨꯂꯞꯁꯦ ꯀꯩꯅꯣꯅꯦ, ꯂꯨꯄꯥ 1100ꯒꯤꯅꯦ, 1100ꯒꯤꯅꯦ, ꯂꯨꯄꯥ 5 ꯈꯛ ꯇꯥꯏ, 1095ꯀꯤꯅꯦꯕ ꯁꯦ꯫ ꯌꯥꯝ ꯀꯟꯅ ꯍꯣꯡꯕꯕꯨꯗꯤ ꯅꯠꯇ꯭ꯔꯦ꯫ ꯃꯅꯤꯄꯨꯔꯒ ꯌꯦꯡꯅꯕꯗꯗꯤ ꯏꯟꯁꯥꯡꯁꯦ ꯈꯤꯇꯪꯗꯤ ꯇꯥꯡꯕꯅꯦ ꯁ꯭ꯋꯥꯏꯁꯤꯅ꯫ ꯑꯗꯨꯕꯨ ꯐꯪꯗꯕ ꯃꯇꯝꯅꯤꯅ ꯁꯤ ꯈꯔ ꯐꯪꯉꯤꯁꯦ꯫ ꯁꯨꯡꯐꯪ ꯐꯪꯉꯣꯏꯗꯣꯏ ꯁꯔꯨꯛꯄꯨꯗꯤ ꯑꯩꯈꯣꯏ ꯏꯟꯁꯥꯡ ꯅꯥꯄꯤ ꯒ꯭ꯔꯤꯟ ꯑꯣꯏꯕ ꯄꯣꯠꯁꯦ ꯆꯥꯗꯕ ꯌꯥꯝ ꯀꯨꯏꯔꯦꯀꯣ꯫ ꯁꯤ ꯐꯪꯉꯤꯁꯦ ꯑꯩꯈꯣꯏꯒꯤꯗꯤ ꯌꯥꯝ ꯊꯤꯅ ꯐꯔꯦ ꯍꯥꯏꯇꯥꯔꯦ꯫ ꯁꯤ ꯂꯩꯔꯦ ꯃꯌꯥꯝ꯫ ꯌꯥꯝ ꯅꯨꯡꯉꯥꯏꯊꯣꯛꯈ꯭ꯔꯦꯕ꯫ ꯉꯥꯛꯇꯪ ꯁꯨꯝ ꯂꯦꯡꯒꯦꯕ꯫ ꯃꯤ ꯇꯨꯝ ꯍꯧꯒꯠꯂ ꯇꯧꯏꯁꯦ꯫ ꯃꯥꯁꯦ ꯇꯨꯝꯕ ꯍꯧꯒꯠꯂꯛꯄꯗ ꯉꯥꯏꯔꯝꯃꯤ꯫ ꯌꯥꯏ꯫ ꯃꯊꯟꯇ ꯁꯥꯟꯅ ꯂꯩꯔꯦ꯫ ꯆꯥ, ꯁꯥꯟꯅꯩꯔꯣ? ꯀꯤꯀꯨꯌꯥ ꯇꯧꯏꯔꯣ? ꯀꯤꯀꯨ ꯌꯥ ꯇꯧꯔꯤꯔꯣ ꯏꯆꯥꯕꯣ? ꯆꯥ ꯂꯥꯛꯑꯦ꯫ ꯆꯥꯁꯦ ꯕꯕꯥꯒꯤ ꯅꯥꯛꯇ ꯂꯥꯛꯑꯦ꯫ ꯆꯥ꯫ ꯃꯥ ꯃꯁꯥꯁꯦ ꯈꯤꯇꯪꯗꯤ ꯅꯨꯡꯉꯥꯏꯔꯦ꯫ ꯉꯔꯥꯡ ꯅꯍꯥꯟꯗꯤ ꯀꯩꯝꯇ ꯀꯩꯅꯣ ꯇꯧꯅꯤꯡꯗꯕꯅꯦꯕ꯫ ꯀꯣ ꯏꯆꯥ? ꯆꯥꯁꯦ ꯅꯨꯡꯉꯥꯏꯔꯦꯀꯣ? ꯏꯁ, ꯏꯁ꯫ ꯍꯥꯏꯕ? ꯇꯧꯔꯛꯏꯁꯨ꯫ ꯆꯥꯒꯤ ꯑꯣ, ꯆꯥꯒꯤ ꯑꯣ, ꯅꯨꯡꯁꯤꯕꯅ ꯏꯆꯥꯁꯦ꯫ ꯏꯆꯥꯁꯦ ꯅꯨꯡꯁꯤꯕꯅ꯫ ꯃꯃꯤꯗ ꯀꯣꯟꯈ꯭ꯔꯦ, ꯗꯥ꯫ ꯗꯗꯥ ꯀꯣꯟꯈ꯭ꯔꯦ꯫ ꯗꯗꯥ ꯀꯣꯟꯈ꯭ꯔꯦ, ꯏꯆꯥ꯫ ꯗꯗꯥ ꯀꯣꯟꯈ꯭ꯔꯦ꯫ ꯆꯦꯜꯂꯨ, ꯆꯠꯂꯨ, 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 ꯆꯠꯂꯨ꯫ ꯗꯗꯥ ꯀꯣꯟꯈ꯭ꯔꯦ, ꯗꯗꯥ ꯀꯣꯟꯈ꯭ꯔꯦ꯫ ꯗꯗꯥ ꯀꯣꯟꯈ꯭ꯔꯦ, ꯃꯃꯤꯅ꯫ ꯇꯣ, ꯇꯣ꯫ ꯗꯗꯥ ꯀꯣꯟꯈ꯭ꯔꯦ꯫ ꯌꯦꯡ ꯂꯩꯁꯦ꯫ ꯆꯥ꯫ ꯗꯗꯥ ꯀꯣꯟꯈ꯭ꯔꯦ꯫ ꯍꯜꯂꯣ ꯃꯌꯥꯝ꯫ ꯃꯌꯥꯝ ꯍꯧꯖꯤꯛꯁꯦ ꯉꯁꯤꯗꯤ ꯊꯕꯛ ꯇꯧꯒꯦ ꯇꯧꯕ ꯈꯟꯕꯗꯤ ꯃꯌꯥꯝ ꯈꯟꯕꯅꯦ, ꯑꯗꯣ ꯇꯧꯕ ꯉꯝꯍꯧꯗ꯭ꯔꯦ ꯉꯁꯤꯁꯦ꯫ ꯑꯗꯣ ꯅꯣꯡꯁꯨ ꯊꯤꯂꯤ ꯊꯤꯂꯤ ꯆꯨꯏ, ꯑꯗꯨꯒ ꯋꯦꯗꯔꯁꯨ ꯉꯔꯥꯡꯁꯨ ꯑꯉꯥꯡꯗꯣ ꯄꯨꯔꯥ ꯅꯨꯡꯗꯥꯡꯗ ꯀꯩꯅꯣ ꯇꯧꯗ꯭ꯔꯤꯕꯒꯤ, ꯄꯨꯔꯥ ꯐꯕ ꯀꯩꯅꯣ ꯑꯣꯏꯗ꯭ꯔꯤꯕꯒꯤꯀꯣ, ꯐꯕꯗꯤ ꯐꯔꯦ ꯍꯧꯖꯤꯛ꯫ ꯍꯧꯖꯤꯛ ꯐꯥꯎꯗꯤ ꯃꯥ ꯀꯩꯝꯇ ꯁꯥꯕ ꯈꯣꯠꯄ ꯀꯩꯝ ꯇꯧꯔꯛꯇ꯭ꯔꯦꯕꯀꯣ꯫ ꯑꯗꯨꯕꯨ ꯃꯥ ꯍꯧꯖꯤꯛ, ꯃꯥ ꯉꯔꯥꯡ ꯀꯩꯅꯣ ꯇꯧ ꯂꯩꯕꯗꯨꯗ ꯑꯩꯁꯨ ꯊꯕꯛ ꯏꯪꯈꯥꯡ ꯑꯇꯣꯞꯄꯁꯦ ꯇꯧꯕ ꯉꯝꯍꯧꯗ꯭ꯔꯦꯕ꯫ ꯍꯌꯦꯡꯗꯤ ꯁꯣꯏꯗꯅ ꯇꯧꯔꯒꯦ, ꯍꯌꯦꯡ ꯇꯧꯕ ꯉꯝꯅꯕ ꯇꯧꯒꯦ ꯍꯌꯦꯡꯗꯤ꯫ ꯑꯗꯣ ꯉꯁꯤꯁꯦ ꯆꯥꯛ ꯊꯣꯡꯕꯒꯤ ꯄꯥꯂꯤꯁꯦ ꯑꯩꯒꯤ ꯇꯥꯔꯦ, ꯊꯣꯡꯕꯤ ꯊꯥꯛꯄꯤꯁꯦ ꯉꯁꯤꯗꯤ ꯑꯩꯅ ꯑꯣꯏꯅ ꯇꯧꯕ ꯇꯥꯔꯦ꯫ ꯑꯗꯣ ꯉꯁꯤꯁꯦ ꯀꯩꯅꯣ ꯇꯧꯁꯦ, ꯅꯍꯥꯟꯒꯤ ꯑꯩꯅ ꯌꯦꯟ ꯈꯔ ꯒ꯭ꯔꯤꯜ ꯇꯧꯔꯒ ꯊꯝꯕꯗꯣ, ꯑꯈꯪꯕ ꯃꯤꯁꯨ ꯌꯥꯎꯕꯤꯔꯝꯒꯅꯤ, ꯈꯪꯗꯕꯁꯨ ꯌꯥꯎꯔꯝꯒꯅꯤ꯫ ꯑꯗꯨꯒꯤ ꯒ꯭ꯔꯤꯜ ꯇꯧꯔꯒ ꯊꯝꯕ ꯌꯦꯟꯗꯣ ꯑꯩ ꯉꯁꯤ ꯊꯣꯡꯖꯒꯗꯣꯔꯦ꯫ ꯁꯤ ꯂꯩꯔꯦ ꯃꯌꯥꯝ, ꯅꯍꯥꯟ ꯒ꯭ꯔꯤꯜ ꯇꯧꯔꯒ ꯊꯝꯈꯤꯕ ꯌꯦꯟꯗꯨꯅꯦ꯫ ꯍꯧꯖꯤꯛ ꯍꯪꯒꯥꯝ ꯍꯥꯞꯆꯜꯂꯦ, ꯍꯪꯒꯥꯝꯁꯦ ꯑꯝꯇꯪ ꯄꯠꯊꯍꯟꯕꯤꯒꯦ꯫ ꯁꯤ ꯂꯩꯖꯔꯦ ꯃꯌꯥꯝ, ꯑꯩꯒꯤ ꯍꯪꯒꯥꯝꯒ ꯌꯦꯟ ꯒ꯭ꯔꯤꯜ ꯇꯧꯔꯒ ꯊꯝꯕ ꯌꯦꯟ ꯑꯌꯥꯏꯕꯒ ꯊꯣꯡꯕ꯫ ꯍꯪꯒꯥꯝ ꯑꯦꯟ ꯌꯦꯟ ꯑꯌꯥꯏꯕ꯫ ꯏꯟꯁꯥꯡ ꯂꯣꯏꯔꯦ ꯃꯌꯥꯝ꯫ ꯑꯩꯈꯣꯏꯒꯤ ꯔꯤꯀꯥꯔꯗꯣꯒ ꯁꯪꯒꯤꯇꯥꯒ ꯍꯥꯟꯅ ꯆꯥꯈ꯭ꯔꯦ꯫ ꯑꯩꯒ ꯑꯩꯈꯣꯏ ꯗꯥꯒ ꯏꯕꯥꯅꯤ ꯆꯥꯃꯤꯟꯅꯕꯅꯦ꯫ ꯑꯁ, ꯑꯁꯤ ꯍꯨꯏꯁꯤꯅ ꯄꯪꯈꯣꯡꯗ ꯈꯣꯡꯉꯤ, ꯒ꯭ꯌꯥꯟ ꯃꯦꯟ ꯇꯥꯗꯦ꯫ ꯑꯗꯣ ꯑꯣꯛ ꯌꯥꯏꯔꯒ ꯊꯣꯡꯕꯒꯤ ꯇꯥꯏꯞ ꯇꯧꯕꯅꯦꯕ꯫ ꯁꯤꯒꯤ, ꯍꯥꯏꯕꯗꯤ ꯑꯌꯥꯏꯕꯒꯤ ꯐ꯭ꯂꯦꯕꯔ ꯑꯃ ꯌꯥꯎꯕꯗꯣ, ꯑꯗꯨꯃꯥꯏꯅ ꯒ꯭ꯔꯤꯜ ꯇꯧꯔꯒ ꯊꯣꯡꯕꯅꯤꯅ꯫ ꯑꯗꯣ ꯍꯧꯖꯤꯛ ꯃꯕꯥꯅꯤ ꯄꯤꯖꯔꯒ ꯑꯩꯒ ꯑꯩꯈꯣꯏ ꯗꯥ ꯏꯕꯥꯅꯤꯁꯨ ꯆꯥꯔꯅꯤ꯫ ꯑꯗꯣ ꯑꯩꯈꯣꯏ ꯃꯕꯥꯅꯤꯁꯦ ꯂꯣꯏꯕꯅꯦ ꯑꯩꯈꯣꯏ ꯉꯥꯏꯔꯤꯁꯦ꯫ ꯑꯩꯈꯣꯏꯁꯨ ꯆꯥꯛꯇꯤ ꯂꯥꯝꯃꯕꯅꯦꯕ, ꯊꯦꯡꯉꯕꯅꯦꯕ ꯄꯨꯡꯁꯦ꯫ ꯑꯗꯣ ꯃꯕꯥꯅꯤ ꯂꯣꯏꯁꯤꯜꯂꯒ ꯑꯩꯈꯣꯏ ꯑꯃꯨꯛ ꯆꯥꯅꯕ ꯇꯧꯔꯒꯦ꯫ ꯃꯔꯤꯗꯣ ꯂꯣꯏ ꯆꯥꯊꯣꯛꯈ꯭ꯔꯦ꯫ ꯆꯥꯊꯣꯛꯑꯔꯣꯏ ꯁꯤꯗꯤ꯫ ꯑꯩꯈꯣꯏꯒꯤ ꯁꯪꯒꯤꯇꯥꯒ ꯔꯤꯀꯥꯔꯗꯣꯒꯅ ꯆꯥꯛ ꯂꯣꯏ ꯆꯥꯊꯣꯛꯈ꯭ꯔꯦ꯫ ꯑꯩꯈꯣꯏ ꯆꯥꯛ ꯑꯣꯏꯗꯣꯔꯦ꯫ ꯃꯤ ꯍꯥꯠꯂꯨꯕ ꯅꯠꯇꯦ, ꯃꯤꯉꯣꯟꯗ ꯀ꯭ꯔꯥꯏꯝ ꯇꯧꯔꯨꯕ ꯅꯠꯇꯦ꯫ ꯀꯔꯤ ꯑꯔꯥꯟꯕ ꯊꯕꯛ ꯇꯧꯔꯒꯦ? ꯑꯩꯈꯣꯏ ꯗꯥ ꯏꯕꯥꯅꯤ ꯆꯥꯊꯔꯛꯑꯒꯦ ꯉꯁꯤꯗꯤ꯫ ꯑꯩꯈꯣꯏ ꯗꯥꯅ ꯌꯥꯝ ꯏꯀꯥꯏ ꯏꯀꯥꯏꯅ ꯑꯩꯉꯣꯟꯗ ꯁꯥꯎ ꯁꯥꯎꯅ ꯑꯩꯒ ꯆꯥꯃꯤꯟꯅꯗꯣꯔꯦ꯫ ꯃꯥ ꯀꯦꯃꯦꯔꯥ ꯃꯃꯥꯡꯗ ꯆꯥꯛ ꯆꯥꯕꯁꯦ ꯆꯥꯐꯝ ꯈꯪꯗꯦꯅ ꯑꯩꯉꯣꯟꯗ ꯁꯥꯎꯔꯦ꯫ ꯑꯗꯨꯕꯨ ꯀꯦꯃꯦꯔꯥ ꯑꯣꯏꯒꯦꯔꯥ ꯑꯣꯏꯔꯣꯏꯔꯥ ꯆꯥꯛꯄꯨ ꯂꯥꯝꯃꯗꯤ ꯄꯪꯍꯥꯎ ꯍꯥꯎꯕꯅꯤ꯫ ꯑꯩ ꯀꯥꯎꯕ꯫ ꯀꯦꯃꯦꯔꯥ ꯂꯩꯀꯥꯏꯁꯦ ꯑꯩꯗꯤ ꯀꯥꯎꯔꯦ꯫ ꯆꯥꯛ ꯂꯥꯝ ꯀꯥꯟꯗ ꯚꯥꯏ ꯀꯦꯃꯦꯔꯥ꯫ ꯍꯧꯔꯒꯦꯀꯣ ꯃꯌꯥꯝ꯫ ꯍꯥꯎꯗꯤ ꯍꯥꯎꯔꯅꯤ꯫ ꯉꯁꯤꯒꯤ ꯏꯟꯁꯥꯡꯁꯦ ꯁ꯭ꯄꯦꯁꯦꯜ ꯏꯟꯁꯥꯡ꯫ ꯍꯪꯒꯥꯝꯒ ꯌꯦꯟ ꯑꯌꯥꯏꯕꯒ꯫ ꯏꯟꯁꯥꯡꯁꯦ ꯃꯣꯔꯣꯛ ꯌꯥꯏꯅꯦ꯫ ꯑꯝꯇ ꯂꯩ ꯊꯥꯛꯄꯅꯦ꯫ ꯑꯩꯒꯤ ꯆꯥꯛꯁꯦ ꯃꯌꯥꯝ ꯌꯥꯝꯗ꯭ꯔꯦꯅ ꯈꯟꯕꯤꯔꯝꯒꯅꯤ꯫ ꯀꯣ, ꯌꯥꯝꯕꯨꯗꯤ ꯌꯥꯝ ꯌꯥꯝꯗ꯭ꯔꯕꯅꯦ꯫ ꯑꯩꯅ ꯍꯥꯏꯕꯗꯤ ꯅꯣꯔꯃꯦꯜ ꯃꯤ ꯑꯃꯒ ꯑꯣꯏꯔꯒꯗꯤ ꯑꯗꯨꯝ ꯌꯥꯝꯕꯀꯣ꯫ ꯑꯩꯅ ꯅꯍꯥꯟꯈꯩ ꯆꯥꯕꯗꯨꯒ ꯍꯥꯏꯔꯨꯔꯒꯗꯤ ꯌꯥꯝꯗ꯭ꯔꯕꯅꯦꯕ꯫ ꯑꯗꯣ ꯑꯩ ꯍꯧꯖꯤꯛ ꯅꯨꯡꯗꯥꯡ ꯅꯨꯡꯗꯥꯡꯁꯦ ꯆꯥꯛ ꯆꯥꯕ ꯈꯤꯇꯪ ꯍꯜꯂꯦ꯫ ꯑꯗꯨ ꯌꯥꯝ ꯆꯥꯅꯤꯡꯉꯛꯄ ꯅꯨꯃꯤꯠꯇꯨꯁꯨ ꯑꯃꯨꯛ ꯌꯥꯎꯋꯦꯀꯣ, ꯆꯥꯛ ꯈꯥꯡ ꯂꯥꯛ ꯉꯝꯗꯕ꯫ ꯑꯗꯣ ꯑꯃꯨꯛ ꯈꯤꯇꯪ ꯑꯃꯨꯛ ꯆꯥꯏ꯫ ꯑꯗꯣ ꯑꯩ ꯀꯟꯇ꯭ꯔꯣꯜ ꯇꯧꯕ ꯉꯝꯃꯒꯗꯤ ꯑꯩ ꯌꯥꯔꯤꯈꯩ ꯉꯝꯅꯕ ꯍꯣꯠꯅꯖꯔꯦ꯫ ꯑꯁ, ꯉꯁꯤꯗꯤ ꯀꯟꯇ꯭ꯔꯣꯜ ꯇꯧꯒꯦꯔꯥ ꯇꯧꯔꯣꯏꯔꯥ ꯇꯧꯗ꯭ꯔꯁꯨ ꯂꯩꯇ꯭ꯔꯦ꯫ ꯍꯥꯎꯗꯤ ꯌꯥꯝ ꯍꯥꯎꯋꯦ꯫ ꯑꯩꯉꯣꯟꯗ ꯌꯥꯝ ꯍꯥꯏꯕꯤꯔꯛꯄ, ꯑꯩꯒ ꯑꯩꯈꯣꯏ ꯗꯥꯒ ꯀꯝꯄꯤꯇꯤꯁꯟ ꯇꯧꯕꯤꯔꯛꯑꯣꯅ꯫ ꯏꯕꯥꯅꯤꯗꯤ ꯀꯝꯄꯤꯇꯤꯁꯟ ꯇꯧꯒꯗꯧꯕ ꯅꯠꯇꯦ, ꯏꯕꯥꯅꯤꯗꯤ ꯅꯨꯡꯁꯤꯅ ꯆꯥꯃꯤꯟꯅꯒꯗꯧꯅꯦ꯫ ꯏꯕꯥꯅꯤ ꯀꯝꯄꯤꯇꯤꯁꯟ ꯇꯧꯕ ꯄꯛꯑꯣꯏꯕ꯫ ꯅꯪꯅ ꯉꯁꯥꯏ ꯐ꯭ꯔꯥꯏ ꯔꯥꯏꯁ ꯍꯧꯕꯤꯔꯤꯅꯦ ꯑꯗꯣ ꯍꯥꯎꯇꯕꯅ ꯂꯦꯝꯃꯝ꯫ ꯍꯥꯎꯅꯕ ꯄꯣꯠꯇꯤ ꯑꯝꯇ ꯌꯥꯎꯗꯅ ꯆꯥꯛꯇꯨꯒ ꯊꯥꯎꯗꯨ ꯉꯧꯔꯒ ꯀꯃꯥꯏꯅ ꯍꯥꯎꯗꯣꯏꯅꯣꯗ? ꯑꯩꯅ ꯈꯟꯕꯗ ꯅꯪꯁꯤ ꯌꯦꯟꯗꯣ ꯈꯔ ꯍꯥꯞꯄꯤꯕ꯫ ꯑꯩꯗꯤ ꯅꯪ ꯀꯔꯤꯝ ꯄꯨꯊꯣꯛꯑꯝꯗꯕꯗ ꯑꯩ ꯈꯜꯂꯤꯁꯦ ꯅꯪ ꯑꯗꯨꯗ ꯉꯧ ꯍꯥꯏꯔꯅ ꯑꯩꯗꯤ ꯑꯗꯨꯝ ꯉꯧꯔꯕ꯫ ꯀꯃꯟ ꯁꯦꯟꯁꯅꯤ ꯏꯕꯨꯡꯉꯣ ꯑꯗꯨꯗꯤ꯫ ꯐ꯭ꯔꯥꯏ ꯔꯥꯏꯁ ꯑꯣꯏꯔꯗꯤ ꯌꯦꯔꯨꯝ ꯅꯠꯇ꯭ꯔꯁꯨ ꯌꯦꯟ ꯂꯩꯕ ꯍꯥꯞꯄꯤꯒꯗ꯭ꯔꯥ ꯍꯥꯏ꯫ ꯌꯦꯟꯒꯤ ꯊꯥꯎꯗꯨꯒ ꯖꯤꯔꯥ ꯈꯔ ꯍꯥꯞꯆꯤꯜꯂꯒ ꯆꯠꯂ ꯆꯠꯂ ꯆꯠꯂ꯫ ꯅꯠꯇꯦ, ꯆꯥꯝ ꯆꯥꯝ ꯂꯥꯎꯕ ꯃꯁꯥꯒꯤꯅꯤ ꯌꯦꯟ꯫ ꯅꯠꯇꯦ꯫ ꯆꯥꯛꯀꯤꯕꯨꯗꯤ ꯆꯅꯞ ꯆꯅꯞ ꯂꯥꯎꯗꯅ ꯆꯥꯛꯀꯤꯅꯦ꯫ ꯍꯥꯎꯅꯕ ꯈꯔꯗꯤ ꯇꯧꯔꯝꯃꯨꯗꯅ꯫ ꯍꯥꯎꯇꯕꯅ꯫ ꯍꯋꯥꯏ ꯆꯥꯅꯤꯡꯗꯦꯅ ꯇꯧꯔꯒ ꯍꯋꯥꯏ ꯆꯥꯔꯝꯕꯅꯦ ꯕ꯭ꯔꯥꯕꯣ꯫ ꯑꯩ ꯉꯁꯥꯏ ꯇꯦꯁ ꯇꯧꯕꯗꯣ ꯑꯗꯨꯝ ꯍꯥꯎꯋꯦ꯫ ꯍꯥꯎꯇꯦꯕ ꯑꯁ, ꯖꯤꯔꯥ ꯉꯥꯛꯇ꯫ ꯖꯤꯔꯥꯒꯤ ꯐ꯭ꯂꯦꯕꯔ ꯑꯃ ꯐꯪꯗ꯭ꯔꯣ? ꯀꯗꯥꯏꯗꯩꯅꯣ ꯌꯥꯝꯃꯟꯗꯅ꯫ ꯖꯤꯔꯥ ꯔꯥꯏꯁꯅꯦ ꯆꯥꯔꯤꯁꯦ, ꯖꯤꯔꯥ ꯔꯥꯏꯁꯁꯨ ꯆꯥꯔꯅꯤ, ꯑꯗꯨꯒ ꯑꯇꯣꯞꯄ ꯏꯟꯁꯥꯡ ꯑꯃ ꯍꯥꯞꯄꯒ ꯆꯥꯕ꯫ ꯑꯩꯗꯤ ꯅꯠꯇꯕ ꯖꯤꯔꯥ ꯉꯥꯛꯇ ꯆꯥꯛꯇꯨꯒ꯫ ꯀꯩꯝꯁꯨ ꯌꯥꯎꯗꯦ꯫ ꯍꯥꯎꯇꯦꯕ ꯌꯥꯝꯅ꯫ ꯆꯥꯕ ꯂꯣꯏꯖꯔꯦ ꯃꯌꯥꯝ꯫ ꯑꯩꯈꯣꯏ ꯆꯥꯕ ꯈꯔ ꯃꯜꯂꯤ꯫